ꯕ꯭ꯔꯦꯛꯀꯤ ꯃꯇꯝꯅꯤ꯫ ꯇꯣꯝꯊꯤꯟꯉꯥꯟꯕꯒ ꯋꯤꯂꯤꯌꯝꯒ ꯋꯥꯔꯤ ꯁꯥꯟꯅꯔꯤ꯫ ꯇꯣꯝꯊꯤꯟꯉꯥꯟꯕꯅ, "ꯍꯦꯟꯊꯣꯏꯕꯤꯁꯤ ꯌꯥꯝ ꯍꯣꯡꯂꯦ꯫" ꯋꯤꯂꯤꯌꯝꯅ, "ꯍꯥꯟꯅꯒ ꯃꯥꯟꯅꯗ꯭ꯔꯦꯕꯨ꯫ ꯃꯍꯥꯛꯀꯤ ꯃꯑꯣꯡꯁꯤꯗ ꯍꯥꯏꯕ ꯉꯝꯗꯦꯅꯦ꯫ ꯆꯦ ꯑꯥꯔꯇꯤꯅ ꯍꯥꯏꯔꯝꯃꯤꯗꯣ ꯍꯦꯟꯊꯣꯏꯕꯤ ꯑꯣꯏꯔꯖꯥꯠꯂꯣ? ꯍꯦꯟꯊꯣꯏꯕꯤ ꯅꯠꯇ꯭ꯔꯗꯤ ꯀꯅꯥ ꯂꯩꯔꯤꯒꯦ ꯑꯗꯨꯗꯤ? ꯆꯨꯝꯃꯤꯅꯦ ꯑꯗꯨꯁꯨ꯫ ꯀꯨꯏꯔꯝꯗꯧ ꯃꯥꯜꯂꯦ ꯍꯦꯟꯊꯣꯏꯕꯤꯅ ꯅꯪ ꯉꯥꯎꯖꯩ ꯍꯥꯏꯁꯦ꯫ ꯆꯦ ꯑꯥꯔꯇꯤꯅꯁꯨ ꯈꯪꯉꯦ ꯍꯥꯏꯗꯣ꯫ ꯄꯪꯉꯦ ꯑꯩꯁꯦ꯫ ꯐꯥꯒꯤ ꯅꯠꯇꯦ, ꯑꯁꯦꯡꯕꯩ ꯅꯪꯁꯦ ꯄꯪꯉꯤ꯫ ꯃꯇꯥꯡ ꯆꯥꯔꯤꯀꯥꯟꯗ ꯍꯥꯏꯍꯧꯒꯦ, ꯅꯪ ꯄꯪꯉꯤꯁꯤ꯫" "ꯃꯤꯅꯥꯏ, ꯋꯥ ꯑꯝꯇ ꯈꯟꯅꯕ ꯌꯥꯔꯣꯏ꯫ ꯀꯥꯔꯟ ꯇꯥꯗꯣꯏꯒꯤ ꯑꯗꯨꯝ ꯈꯜꯂ ꯂꯩꯕ꯫ ꯄꯣꯛꯄꯗꯩ ꯍꯧꯔꯛꯑꯕꯅꯦ꯫ ꯌꯥꯎꯔꯛꯅꯤ ꯅꯪ꯫ ꯑꯁꯦꯡꯕꯩꯅꯤ, ꯐꯥꯒꯤ ꯅꯠꯇꯦ꯫ ꯌꯥꯝ ꯇꯥꯅꯤꯡꯗ꯭ꯔꯦ꯫" "ꯇꯥꯅꯤꯡꯉꯣ꯫ ꯑꯍꯣꯏꯕ, ꯄꯛꯇꯦꯍꯦ ꯅꯪꯁꯤ꯫ ꯃꯁꯥꯏꯅꯦ, ꯄꯣꯛꯄꯗ ꯌꯥꯎꯔꯛꯑꯕ꯫" ꯕ꯭ꯔꯦꯛꯀꯤ ꯃꯇꯝꯁꯨ ꯂꯣꯏꯔꯗꯨꯅ ꯕꯦꯜ ꯇꯥꯔꯤ꯫ ꯀ꯭ꯂꯥꯁꯁꯨ ꯃꯊꯪ ꯃꯊꯪ ꯂꯣꯏꯈ꯭ꯔꯦ꯫ ꯍꯦꯟꯊꯣꯏꯕꯤ, ꯂꯨꯁꯤꯟꯗ, ꯖꯤꯠ, ꯃꯣꯏ ꯑꯍꯨꯝꯁꯨ ꯌꯨꯝ ꯍꯟꯈ꯭ꯔꯦ꯫ ꯇꯣꯝꯊꯤꯟꯉꯥꯟꯕ ꯋꯤꯂꯤꯌꯝꯁꯨ ꯌꯨꯝ ꯍꯟꯈ꯭ꯔꯦ꯫ ꯂꯨꯁꯤꯟꯗ ꯌꯨꯝ ꯌꯧꯔꯛꯏ꯫ ꯁ꯭ꯀꯨꯜꯒꯤ ꯗ꯭ꯔꯦꯁꯇꯨ ꯍꯣꯡꯗꯣꯛꯂꯒ ꯗꯥꯏꯔꯤ ꯂꯧꯊꯣꯛꯇꯨꯅ ꯏꯔꯤ꯫ ꯀꯔꯤꯃꯠꯇ ꯏꯗ꯭ꯔꯤꯀꯥꯟꯗ ꯗꯦꯠ, ꯃꯟꯊ, ꯌꯔ ꯍꯥꯟꯅ ꯊꯥꯖꯤꯜꯂꯤ꯫ ꯂꯨꯁꯤꯟꯗ ꯍꯥꯟꯅꯗꯩ ꯗꯥꯏꯔꯤ ꯏꯕꯗ ꯗꯦꯠ ꯊꯥꯗꯦ꯫ ꯍꯦꯟꯊꯣꯏꯕꯤꯅ ꯍꯥꯏꯕꯩꯅꯤ ꯃꯥꯅ ꯉꯁꯤ ꯗꯦꯠ, ꯃꯟꯊ, ꯌꯔ ꯊꯥꯔꯤꯕꯁꯤ꯫ ꯗꯥꯏꯔꯤꯗ ꯏꯁꯜꯂꯤ ꯉꯁꯤꯒꯤ ꯅꯨꯃꯤꯠꯇ ꯊꯣꯛꯄ ꯊꯧꯗꯣꯛ ꯈꯔ꯫ ꯉꯁꯤꯁꯦ ꯁ꯭ꯀꯨꯜꯗ ꯇꯦꯁ ꯇꯧꯅꯤ ꯍꯥꯏꯔ ꯇꯧꯏ꯫ ꯑꯣꯖꯥꯅ ꯌꯥꯎꯁꯪ ꯃꯃꯥꯡꯗ ꯍꯥꯏꯈꯤꯕꯅꯤ꯫ ꯌꯥꯎꯁꯪ ꯂꯣꯏꯔꯒ ꯇꯦꯁ ꯇꯧꯅꯤ꯫ ꯑꯩꯗꯤ ꯀꯥꯎꯏ꯫ ꯅꯨꯄꯤꯅꯁꯨ ꯑꯩꯉꯣꯟꯗ ꯍꯥꯏꯔꯛꯄꯅꯤ ꯇꯦꯁ ꯂꯩꯁꯦ꯫ ꯑꯩꯗꯤ ꯑꯗꯨꯝ ꯀꯥꯎꯔꯦ꯫ ꯉꯁꯥꯏ ꯁ꯭ꯀꯨꯜꯗ ꯍꯩꯔꯛꯇꯕꯁꯤꯡꯗꯣ ꯂꯦꯞꯈꯠꯂꯣ ꯍꯥꯏ ꯑꯣꯖꯥꯅ꯫ ꯑꯩ ꯍꯩꯔꯛꯇꯕꯅꯤꯅ ꯑꯗꯨꯝ ꯂꯦꯞꯈꯠꯂꯦ꯫ ꯅꯨꯄꯤꯗꯤ ꯉꯁꯤ ꯇꯦꯁ ꯍꯩꯔꯛꯄꯅꯤ꯫ ꯅꯨꯄꯤꯁꯨ ꯂꯦꯞꯈꯠꯂꯦ꯫ ꯑꯩ ꯏꯇꯣꯝꯇ ꯆꯩ ꯆꯥꯕꯗꯣ ꯅꯨꯡꯉꯥꯏꯇꯦꯅ ꯃꯥꯅ ꯁꯨꯃꯥꯏꯅ ꯇꯧꯕꯤꯔꯤꯁꯦ ꯀꯥꯎꯕ ꯉꯝꯃꯣꯏ꯫ ꯑꯩꯒꯤ ꯄꯨꯟꯁꯤꯗ ꯌꯥꯝ ꯁ꯭ꯄꯦꯁꯦꯜ ꯑꯣꯏꯕ ꯃꯣꯃꯦꯟꯠꯁ ꯑꯃꯅꯤ꯫ ꯅꯨꯄꯤꯒꯗꯤ ꯃꯇꯝ ꯆꯨꯞꯄꯗ ꯀꯥꯏꯅꯍꯟꯕꯤꯅꯨꯀꯣ꯫ ꯃꯥꯁꯦ ꯌꯥꯝ ꯅꯨꯡꯁꯤ꯫ ꯍꯦꯟꯊꯣꯏꯕꯤꯒ ꯀꯥꯏꯅꯕꯗꯤ ꯄꯥꯝꯗꯦ꯫ ꯃꯥꯁꯦ ꯑꯩꯒꯤ ꯑꯁꯦꯡꯕ ꯃꯔꯨꯞꯅꯤ꯫ ꯃꯇꯦꯛꯇꯨ ꯏꯕ ꯂꯣꯏꯕꯒ ꯗꯥꯏꯔꯤꯗꯨ ꯈꯣꯝꯖꯤꯟꯗꯨꯅ ꯃꯐꯝ ꯆꯥꯅ ꯊꯝꯃꯤ꯫ ꯂꯨꯁꯤꯟꯗ ꯃꯃꯤꯠꯇꯒꯤ ꯄꯤ ꯇꯥꯔꯛꯏ꯫ ꯑꯃꯨꯛ ꯅꯤꯡꯁꯤꯡꯂꯛꯏ ꯃꯥꯅ ꯀꯞꯂꯒ ꯍꯦꯟꯊꯣꯏꯕꯤꯅ ꯄꯤ ꯇꯩꯊꯣꯛꯄꯤꯕꯗꯨ꯫ ꯈꯟꯖꯤꯟꯅꯨ ꯍꯥꯏꯕ ꯌꯥꯗ꯭ꯔꯦ, ꯄꯨꯡꯈꯟꯗ ꯈꯟꯖꯤꯟꯗꯨꯅ ꯀꯞꯂꯤ꯫ ꯍꯦꯟꯊꯣꯏꯕꯤ ꯌꯨꯝ ꯌꯧꯔꯛꯇꯨꯅ ꯁ꯭ꯀꯨꯜ ꯗ꯭ꯔꯦꯁ ꯍꯣꯡꯂꯦ꯫ ꯗꯥꯏꯔꯤ ꯂꯧꯊꯣꯔꯛꯏ꯫ ꯁꯦꯀꯦꯟ ꯄꯦꯖꯇ ꯂꯨꯁꯤꯟꯗ ꯃꯣꯏ ꯑꯅꯤꯒꯤ ꯐꯣꯇꯣ ꯅꯞꯄꯤ꯫ ꯍꯦꯟꯊꯣꯏꯕꯤ ꯐꯣꯇꯣꯗꯨꯗ ꯇꯨꯃꯤꯟꯅ ꯉꯥꯏꯍꯥꯛ ꯌꯦꯡꯖꯩ, ꯅꯣꯛꯐꯦꯠ ꯇꯧꯅ꯫ ꯃꯊꯪꯒꯤ ꯅꯨꯃꯤꯠꯅꯤ꯫ ꯂꯨꯁꯤꯟꯗꯒ ꯍꯦꯟꯊꯣꯏꯕꯤꯒ ꯋꯥꯔꯤ ꯁꯥꯟꯅꯗꯨꯅ ꯂꯩꯔꯤ꯫ ꯍꯦꯟꯊꯣꯏꯕꯤꯅ, "ꯀꯥꯡ ꯌꯥꯝ ꯊꯨꯅ ꯌꯧꯍꯟꯅꯤꯡꯉꯤ, ꯈꯦꯆꯤ ꯆꯥꯅꯤꯡꯉꯤ꯫" "ꯀꯥꯡ ꯌꯧꯗ꯭ꯔꯁꯨ ꯕꯕꯥꯗ ꯈꯦꯆꯤ ꯍꯧꯍꯜꯂꯒ ꯆꯥꯕ ꯌꯥꯏꯅꯦ꯫ ꯅꯨꯄꯤ ꯅꯪ ꯆꯥꯅꯤꯡꯉꯗꯤ ꯄꯤꯖꯔꯒ ꯂꯣꯏꯔꯦ꯫" "ꯌꯥꯅꯤꯗ, ꯀꯥꯡꯗ ꯑꯣꯏꯅ ꯐꯖꯅ ꯆꯥꯁꯦ꯫" ꯋꯤꯂꯤꯌꯝꯅ ꯇꯨꯡꯗꯒꯤ ꯍꯥꯏꯔꯛꯏ, "ꯀꯥꯡꯗ ꯑꯩ ꯂꯥꯛꯇꯣꯏꯅꯤꯀꯣ, ꯕꯦꯝꯃꯆꯥ ꯅꯣꯏꯗ ꯈꯦꯆꯤ ꯆꯥꯕ꯫" "ꯅꯪꯁꯨ ꯕꯥꯃꯣꯟ ꯅꯠꯇ꯭ꯔꯣ? ꯅꯣꯏꯗ ꯆꯥꯎꯗꯅ꯫" "ꯑꯩꯈꯣꯏꯒꯤꯗꯤ ꯍꯟꯖꯤꯟ ꯍꯟꯖꯤꯟ ꯑꯗꯨꯝ ꯆꯥꯔꯕꯅꯤ, ꯑꯗꯨꯅ ꯆꯥꯅꯤꯡꯗ꯭ꯔꯤꯕ꯫ ꯅꯣꯏꯒꯤ ꯑꯃꯨꯛ ꯆꯥꯒꯦ ꯍꯟꯗꯛ꯫" "ꯍꯣꯏ ꯍꯣꯏ, ꯂꯥꯛꯑꯣ, ꯑꯩꯈꯣꯏ ꯌꯨꯝ ꯈꯪꯗꯕꯅꯤꯅ꯫" "ꯀꯅꯥꯅ ꯍꯥꯏꯕ?" "ꯑꯩꯅ꯫" "ꯕꯦꯝꯃ ꯃꯆꯥꯒꯤ ꯌꯨꯝ ꯈꯪꯉꯤꯀꯣ?" "ꯍꯥꯏꯔꯛꯑꯣꯅꯦ ꯑꯗꯨꯗꯤ꯫" ꯋꯤꯂꯤꯌꯝꯅ, "ꯍꯦꯟꯊꯣꯏꯕꯤ ꯍꯣꯏꯒ ꯊꯦꯡꯅꯕꯗꯣ꯫" "ꯑꯦ, ꯑꯁꯦꯡꯕꯩ ꯈꯪꯂꯝꯃꯤꯅꯦ꯫ ꯑꯗꯨꯕꯨꯗꯤ ꯅꯪ ꯇꯥꯃꯣ ꯃꯆꯥꯅꯤꯗꯅ꯫" "ꯌꯥꯔꯦ, ꯇꯥꯅꯤꯡꯗ꯭ꯔꯦ, ꯆꯠꯂꯣ꯫ ꯍꯦꯟꯊꯣꯏꯕꯤꯒ ꯋꯥꯔꯤ ꯉꯥꯏꯍꯥꯛ ꯁꯥꯟꯅꯖꯒꯦ꯫" "ꯍꯦꯟꯊꯣꯏꯕꯤꯗꯤ ꯅꯪꯅ ꯎꯅꯒꯦ ꯈꯟꯕ ꯃꯇꯝꯗ ꯑꯗꯨꯝ ꯎꯕ ꯐꯪꯉꯤ, ꯌꯨꯝ ꯅꯛꯅꯕꯅꯤꯅ꯫ ꯅꯪ ꯇꯥꯃꯣ ꯃꯆꯥꯗꯤ ꯅꯪꯅ ꯎꯅꯤꯡꯉꯀꯥꯟꯗ ꯎꯕ ꯐꯪꯉꯣꯏꯅꯦ꯫" "ꯁ꯭ꯀꯨꯜꯗ ꯐꯅꯌꯥꯝ ꯀꯨꯏꯅ ꯎꯅꯔꯦ, ꯌꯨꯝ ꯍꯟꯕꯒ ꯑꯃꯨꯛ ꯃꯦꯁꯦꯖ ꯊꯥꯅꯩꯁꯤꯗꯤ꯫" "ꯑꯗꯨꯕꯨꯗꯤ ꯆꯨꯝꯕ꯫" ꯂꯨꯁꯤꯟꯗꯅ, "ꯒꯣꯌꯤꯡ ꯒꯣꯌꯤꯡ, ꯅꯪ ꯁꯦꯠꯇ ꯇꯧꯈ꯭ꯔꯣ꯫ ꯌꯥꯝ ꯇꯜꯂꯤ ꯉꯥꯏꯍꯥꯛꯇ ꯋꯥꯔꯤ ꯁꯥꯟꯅꯕꯁꯤꯗ꯫" "ꯉꯥꯏꯍꯥꯛ ꯀꯥꯏꯅ ꯑꯗꯨꯝ ꯋꯥꯔꯤ ꯁꯥꯟꯅꯩꯁꯤꯗꯤ, ꯌꯨꯝ ꯍꯜꯂꯒꯅꯦ ꯑꯃꯨꯛ ꯃꯦꯁꯦꯖ ꯊꯥꯅꯩꯁꯤꯗꯤ꯫" "ꯌꯥꯔꯦ ꯌꯥꯔꯦ, ꯒꯣꯌꯤꯡ ꯒꯣꯌꯤꯡ ꯇꯧꯈ꯭ꯔꯒꯦꯀꯣ ꯑꯩꯒꯤ ꯁꯤꯠꯇ꯫" ꯋꯤꯂꯤꯌꯝ ꯃꯁꯥꯒꯤ ꯁꯤꯠꯇ ꯐꯝꯈ꯭ꯔꯦ꯫ ꯂꯨꯁꯤꯟꯗꯥꯒꯤ ꯃꯌꯨꯝꯗꯅꯤ꯫ ꯀꯥꯟꯇꯅ, "ꯃꯃꯥ, ꯀꯩꯒꯤꯅꯣ ꯅꯪꯅ ꯏꯕꯦꯝꯃꯗ ꯅꯨꯄꯥ ꯀꯣꯏꯌꯨ ꯍꯥꯏꯔꯤꯁꯦ? ꯀ꯭ꯂꯥꯁ 8, 9 ꯀꯥꯗ ꯉꯥꯏꯔꯤ꯫ ꯅꯪꯅ ꯏꯕꯦꯝꯃꯁꯦ ꯃꯥꯡꯍꯜꯂꯒꯦ ꯈꯟꯕ꯭ꯔꯣ? ꯅꯨꯄꯥ ꯀꯣꯏꯕꯗ ꯊꯤꯡꯒꯗ꯭ꯔꯥ ꯍꯥꯏꯔꯒ ꯅꯪ ꯅꯣꯏꯅ ꯏꯕꯦꯝꯃꯗ ꯅꯨꯄꯥ ꯀꯣꯏꯌꯨ ꯏꯟꯖꯜꯂꯤꯅꯦ꯫" ꯁꯟꯙ꯭ꯌꯥꯅ, "ꯃꯣꯏ ꯄꯥꯕꯨꯡꯅ ꯈꯪꯗꯕꯩꯅꯤ꯫" "ꯀꯩꯅꯣ ꯑꯩꯅ ꯈꯪꯗ꯭ꯔꯤꯁꯤꯅ? ꯈꯪꯅꯕ ꯍꯥꯏꯔꯛꯑꯣꯗꯅ꯫" "ꯃꯣꯏ ꯄꯥꯕꯨꯡ, ꯏꯕꯦꯝꯃꯅ ꯃꯩꯇꯩ ꯅꯨꯄꯥ ꯑꯃ ꯀꯣꯏꯔꯝꯕꯗꯣ ꯈꯪꯉꯤꯗꯅ?" "ꯎꯝ, ꯈꯪꯉꯤꯅꯦ꯫" "ꯅꯣꯡꯃ ꯃꯃꯥꯗꯨꯅ ꯏꯕꯦꯝꯃꯗ ꯀꯣꯜ ꯇꯧꯔꯛꯄꯅꯤ꯫ ꯑꯩꯅ ꯀꯣꯜ ꯄꯥꯏꯕꯅꯤ꯫ ꯏꯕꯦꯝꯃ ꯂꯩꯇꯕꯩ ꯀꯩ ꯀꯩꯅꯣ ꯌꯥꯝ ꯍꯥꯏꯔꯛꯏ꯫" "ꯀꯩ ꯍꯥꯏꯔꯛꯏꯅꯣꯅꯦ?" ꯅꯨꯃꯤꯠꯇꯨꯒꯤ ꯋꯥꯔꯤꯗꯨ ꯂꯤꯔꯛꯏ꯫ ꯁꯟꯙ꯭ꯌꯥ ꯃꯆꯥꯒꯤ ꯔꯨꯝꯗ ꯆꯪꯂꯛꯏ꯫ ꯃꯆꯥꯒꯤ ꯐꯃꯨꯡꯗ ꯆꯥꯏꯔꯤꯕ ꯐꯤꯔꯣꯜꯁꯤꯡꯗꯨ ꯐꯖꯅ ꯂꯣꯏꯁꯤꯟꯕꯤ꯫ ꯃꯆꯤꯟꯗꯁꯨ ꯍꯥꯏꯔꯤ, "ꯇꯨꯝꯕ ꯍꯧꯒꯠꯄꯒ ꯇꯨꯏꯁꯟ ꯑꯃꯨꯛ ꯆꯠꯅꯤ, ꯇꯨꯏꯁꯟ ꯍꯜꯂꯛꯑꯒ ꯁ꯭ꯀꯨꯜ ꯑꯃꯨꯛ ꯆꯠꯂꯤ꯫ ꯃꯁꯥꯒꯤ ꯐꯃꯨꯡꯁꯤꯐꯥꯎ ꯂꯣꯏꯁꯤꯟꯕꯒꯤ ꯃꯇꯝ ꯐꯪꯗ꯭ꯔꯕꯅꯤꯅꯦ꯫" ꯇꯦꯕꯜꯗ ꯊꯝꯂꯤꯕ ꯐꯣꯟꯗꯨ ꯀꯣꯜ ꯂꯥꯛꯏ꯫ ꯁꯟꯙ꯭ꯌꯥ ꯐꯃꯨꯡ ꯍꯧꯒꯠꯂꯝꯕꯗꯨ ꯇꯦꯕꯜ ꯃꯅꯥꯛꯇ ꯆꯪꯂꯛꯇꯨꯅ ꯐꯣꯟꯗꯨꯗ ꯌꯦꯡꯉꯤ꯫ ꯑꯟꯅꯣꯟ ꯅꯝꯕꯔ ꯑꯣꯏꯔꯝꯃꯤ꯫ ꯀꯣꯜ ꯂꯥꯛꯏꯗꯨ ꯄꯥꯏꯈꯠꯂꯤ꯫ ꯑꯁꯣꯝꯗꯒꯤ ꯅꯨꯄꯤꯗꯨꯅ ꯍꯥꯏꯔꯛꯏ, "ꯔꯤꯀꯦꯁꯀꯤ ꯃꯃꯥꯅꯦ ꯑꯩ꯫ ꯅꯪꯒ ꯏꯆꯥꯅꯨꯄꯥꯒ ꯈꯪꯅꯕꯗꯣ ꯑꯩ ꯄꯥꯝꯗꯦ꯫ ꯅꯁꯥꯅ ꯈꯪꯅ ꯅꯪꯅ ꯂꯥꯞꯊꯣꯛꯈꯣ꯫ ꯑꯩ ꯁꯦꯡꯅ ꯍꯥꯏꯒꯦ, ꯅꯪꯁꯦ ꯄꯥꯝꯗꯦ꯫ ꯅꯣꯏꯒ ꯑꯩꯈꯣꯏꯒ ꯌꯥꯝ ꯈꯦꯠꯅꯩ꯫ ꯅꯪꯁꯦ ꯕꯥꯃꯣꯜ ꯅꯠꯇ꯭ꯔꯣ? ꯕꯥꯃꯣꯜ ꯑꯣꯏꯔꯗꯤ ꯕꯥꯃꯣꯜ ꯑꯃ ꯈꯪꯅꯕ ꯀꯩꯗꯧꯒꯦ? ꯕꯥꯃꯣꯜꯅ ꯃꯩꯇꯩ ꯈꯪꯅꯕ ꯌꯥꯗꯦ ꯍꯥꯏꯕ ꯅꯠꯇꯦꯅꯦ, ꯈꯪꯅꯧ꯫ ꯑꯗꯨꯕꯨ ꯑꯩꯒꯤ ꯏꯆꯥꯅꯨꯄꯥꯒ ꯈꯪꯅꯕꯗꯤ ꯌꯥꯔꯣꯏ꯫ ꯅꯪꯅ ꯕꯥꯃꯣꯜ ꯀꯣꯏꯅꯤꯡꯗ꯭ꯔꯦ, ꯃꯩꯇꯩ ꯀꯣꯏꯅꯤꯡꯉꯦ ꯍꯥꯏꯔꯁꯨ ꯑꯇꯣꯞꯄ ꯃꯩꯇꯩ ꯅꯨꯄꯥ ꯑꯃ ꯊꯤꯌꯨ꯫ ꯑꯩꯒꯤ ꯏꯆꯥꯒꯗꯤ ꯇꯣꯛꯅꯔꯣ꯫" ꯁꯟꯙ꯭ꯌꯥ ꯋꯥꯔꯤꯗꯨ ꯂꯤꯕ ꯂꯣꯏꯔꯀꯥꯟꯗ ꯍꯥꯏꯔꯛꯏ, "ꯕꯥꯃꯣꯜ ꯍꯥꯏꯁꯤꯒ ꯃꯩꯇꯩ ꯍꯥꯏꯁꯤꯒ ꯑꯗꯨꯝ ꯃꯥꯟꯅꯗꯕ ꯌꯥꯎꯕꯅꯤ꯫ ꯑꯩꯅ ꯏꯕꯦꯝꯃꯗ ꯕꯥꯃꯣꯜ ꯅꯨꯄꯥ ꯀꯣꯏꯌꯨ ꯍꯥꯏꯁꯦ, ꯃꯩꯇꯩꯗꯨ ꯀꯣꯏꯔꯒ ꯀꯣꯟꯅ ꯋꯥꯗꯣꯏ ꯁꯔꯨꯛ ꯕꯥꯃꯣꯜ ꯅꯨꯄꯥ ꯑꯃ ꯀꯣꯏꯌꯨ ꯍꯥꯏꯕꯅ ꯐꯠꯇ꯭ꯔꯣ? ꯃꯣꯏ ꯄꯥꯕꯨꯡꯁꯨ ꯑꯝꯇ ꯈꯟꯕꯤꯌꯨꯅꯦ꯫" ꯀꯥꯟꯇ ꯈꯨꯝꯂꯛꯇ꯭ꯔꯤ꯫ ꯁ꯭ꯀꯨꯜ ꯁꯨꯇꯤ ꯊꯥꯔꯗꯨꯅ ꯌꯨꯝ ꯍꯟꯅꯔꯛꯏ꯫ ꯂꯨꯁꯤꯟꯗ FB ꯆꯪꯂꯛꯏ꯫ ꯍꯦꯟꯊꯣꯏꯕꯤ ꯃꯣꯏ ꯑꯅꯤ ꯅꯝꯃꯤꯟꯅꯕ ꯐꯣꯇꯣ ꯑꯃ ꯁ꯭ꯇꯣꯔꯤ ꯊꯝꯃꯤ꯫ ꯀꯦꯞꯁꯟꯗꯅ "ꯅꯨꯄꯤ ꯅꯨꯡꯁꯤꯕꯤ" ꯍꯥꯏꯅ ꯏꯔꯤ꯫ ꯍꯦꯟꯊꯣꯏꯕꯤ ꯅꯤꯡꯊꯧꯖꯝꯗ ꯇꯦꯛꯀ ꯇꯧꯏ꯫ ꯂꯨꯁꯤꯟꯗ ꯅꯣꯛꯐꯦꯠꯀ ꯇꯧꯏ꯫ ꯍꯦꯟꯊꯣꯏꯕꯤ ꯃꯣꯏ ꯑꯅꯤ ꯅꯝꯃꯤꯟꯅꯕ ꯐꯣꯇꯣꯗꯨ ꯌꯦꯡꯗꯨꯅ꯫ ꯍꯦꯟꯊꯣꯏꯕꯤ ꯂꯨꯁꯤꯟꯗꯒꯤ ꯔꯨꯝꯗ ꯆꯪꯂꯛꯏ꯫ ꯂꯨꯁꯤꯟꯗꯅ ꯅꯣꯛꯐꯦꯠ ꯅꯣꯛꯐꯦꯠ ꯇꯧꯔꯝꯕꯗꯨꯗ ꯍꯥꯏꯔꯛꯏ, "ꯅꯨꯄꯤ꯫" ꯂꯨꯁꯤꯟꯗ ꯈꯪꯄ꯭ꯔꯦꯛ ꯈꯪꯅ ꯑꯣꯟꯊꯣꯔꯛꯏ꯫ ꯍꯦꯟꯊꯣꯏꯕꯤ ꯑꯣꯏꯔꯝꯕꯗꯨꯗ ꯍꯥꯏꯔꯛꯏ, "ꯑꯁ, ꯅꯪ ꯑꯣꯏꯔꯦ ꯅꯨꯄꯤ꯫" ꯃꯣꯏ ꯑꯅꯤꯅ ꯅꯨꯄꯤ ꯅꯨꯄꯤ ꯍꯥꯏꯅ ꯀꯧꯅꯔꯤꯁꯤ ꯂꯨꯁꯤꯟꯗꯅ ꯍꯥꯟꯅ ꯀꯧꯏ꯫ ꯍꯦꯟꯊꯣꯏꯕꯤꯗ ꯅꯨꯄꯤ ꯍꯥꯏꯅ, ꯍꯦꯟꯊꯣꯏꯕꯤꯗꯤ ꯚꯥꯏ ꯍꯥꯏꯗꯨꯅ ꯑꯗꯨꯝ ꯀꯧꯔꯝꯕꯅꯤ꯫ ꯂꯨꯁꯤꯟꯗꯅ ꯅꯨꯄꯤ ꯍꯥꯏꯅ ꯀꯧꯕꯁꯤ ꯇꯥꯕꯗꯩ ꯑꯗꯨꯝ ꯀꯧꯔꯕꯅꯤ꯫ "ꯀꯣꯔꯤꯌꯟ ꯗ꯭ꯔꯃꯥ ꯌꯦꯡꯗ ꯀꯨꯏꯔꯦ, ꯌꯦꯡꯁꯤ ꯉꯁꯤꯗꯤ꯫" "ꯌꯥꯏ꯫ All of Us Are Dead ꯀꯧꯕ ꯑꯅꯧꯕ ꯗ꯭ꯔꯃꯥ ꯑꯃ ꯊꯣꯛꯑꯦ, ꯖꯣꯝꯕꯤꯒꯤ, ꯅꯨꯡꯉꯥꯏꯗꯧ ꯃꯥꯜꯂꯦ꯫ ꯌꯦꯡꯁꯤ, ꯏꯄꯤꯁꯣꯗꯇꯤ ꯀꯌꯥꯃꯨꯛ ꯂꯩꯒꯦ?" "12꯫ ꯌꯦꯡꯉꯁꯦ, FBꯗꯗꯤ ꯐꯪꯕ꯭ꯔꯣ?" "ꯐꯪꯉꯤ꯫ ꯃꯤꯅ ꯁ꯭ꯇꯦꯇꯁ ꯌꯥꯝ ꯊꯝꯅꯩꯕ ꯃꯇꯦꯛ ꯑꯃ, ꯃꯃꯥꯟꯅꯕꯤ ꯑꯅꯤꯁꯦ ꯌꯥꯝ ꯂꯨꯅ ꯇꯤꯟꯅꯔꯒ ꯀꯥꯏꯅꯩꯕ꯫ ꯀꯞꯄ ꯁꯣꯏꯗ꯭ꯔꯦ ꯏꯕꯥꯅꯤ꯫ ꯀꯞꯄꯒ ꯀꯞꯄꯦꯗꯅ꯫" ꯍꯦꯟꯊꯣꯏꯕꯤꯒ ꯂꯨꯁꯤꯟꯗꯥꯒ ꯗ꯭ꯔꯃꯥ ꯌꯦꯡꯗꯨꯅ ꯂꯩꯈ꯭ꯔꯦ꯫ ꯄꯨꯡ 5:30 ꯇꯥꯔꯛꯄ ꯑꯗꯥꯏꯗ ꯁꯟꯙ꯭ꯌꯥ ꯃꯆꯥꯒꯤ ꯔꯨꯝꯗ ꯆꯪꯂꯛꯏ꯫ "ꯉꯁꯥꯏꯗꯒꯤ ꯃꯈꯥꯗ ꯀꯧꯔꯤꯁꯦ ꯈꯨꯝꯗꯦꯗꯤ, ꯅꯣꯏ ꯑꯅꯤ ꯐꯤꯂꯝ ꯌꯦꯡꯕꯩ ꯑꯣꯏꯔꯦ?" ꯂꯨꯁꯤꯟꯗꯥ ꯗ꯭ꯔꯃꯥ ꯌꯦꯡꯅ ꯌꯦꯡꯅ ꯃꯃꯥꯗ ꯍꯥꯏꯔꯛꯏ, "ꯃꯃꯥ, ꯐꯤꯂꯝ ꯅꯠꯇꯦ, ꯗ꯭ꯔꯃꯥꯅꯤ꯫" "ꯂꯣꯏꯁꯤꯜꯂꯨ, ꯀꯣꯟꯅ ꯑꯃꯨꯛ ꯌꯦꯡꯉꯨ꯫ ꯂꯥꯏꯔꯤꯛ ꯉꯥꯏꯍꯥꯛ ꯄꯥꯔꯣꯅꯦ ꯅꯣꯏ ꯑꯅꯤꯕꯣ꯫" "ꯃꯃꯥ, ꯉꯁꯤꯗꯤ ꯂꯥꯏꯔꯤꯛ ꯄꯥꯔꯔꯣꯏ, ꯗ꯭ꯔꯃꯥ ꯌꯦꯡꯕ ꯂꯣꯏꯁꯤꯟꯗꯣꯏꯅꯤ꯫ ꯂꯥꯏꯔꯤꯛꯇꯣ ꯍꯌꯦꯡ ꯑꯣꯏꯅ ꯄꯥꯔꯒꯦꯕ꯫" "ꯗ꯭ꯔꯃꯥ ꯍꯥꯏꯕ꯭ꯔꯥ, ꯐꯤꯂꯝ ꯍꯥꯏꯕ꯭ꯔꯥ, ꯈꯪꯖꯗꯦꯗ꯫ ꯑꯗꯨ ꯌꯦꯡꯕꯩꯅꯤꯅꯦ ꯉꯁꯤ ꯂꯥꯏꯔꯤꯛ ꯄꯥꯔꯔꯣꯏ ꯍꯥꯏꯁꯦ꯫ ꯄꯦꯜꯂꯕꯅꯤꯗ꯫ ꯑꯃꯅꯁꯨ ꯍꯟꯗꯦ, ꯑꯃꯅꯁꯨ ꯋꯥꯠꯇꯦ꯫ ꯅꯣꯏ ꯑꯅꯤꯁꯦ ꯆꯞ ꯍꯦꯛ ꯃꯥꯟꯅꯩ꯫" "ꯃꯃꯥ, ꯏꯁꯣꯔꯅꯅꯦ ꯂꯥꯏꯔꯩꯄꯥꯛꯇꯩ ꯏꯕꯥꯅꯤꯁꯦ ꯇꯤꯟꯅꯔꯨꯔꯣ ꯄꯨꯟꯁꯤꯒꯤ ꯑꯣꯏꯅ ꯍꯥꯏꯔ ꯊꯥꯗꯔꯛꯑꯕꯅꯤ꯫" ꯁꯟꯙ꯭ꯌꯥ ꯉꯥꯡꯅꯕ ꯇꯟꯗꯨꯅ ꯊꯣꯛꯈ꯭ꯔꯦ꯫ ꯂꯨꯁꯤꯟꯗꯥꯅ, "ꯑꯦꯄꯤꯁꯣꯗ 9 ꯌꯦꯡꯉꯁꯤ, ꯂꯤꯡ ꯆꯪꯂꯛꯑꯣ꯫ ꯅꯨꯡꯉꯥꯏꯌꯦ ꯁꯤ ꯗ꯭ꯔꯃꯥꯁꯦ, ꯀꯤꯗꯤ ꯀꯤꯗ꯭ꯔꯥ? ꯃꯤꯠꯀ ꯄꯣꯝꯃꯦ ꯀꯞꯄꯗ꯫ ꯃꯃꯥꯟꯅꯕꯤ ꯑꯅꯤ ꯌꯥꯝ ꯂꯨꯅ ꯇꯤꯟꯅꯔꯒ ꯀꯥꯏꯅꯕꯗꯣ ꯅꯨꯡꯉꯥꯏꯇꯦꯀꯣ꯫ ꯑꯁꯦꯡꯕ꯫" ꯋꯤꯂꯤꯌꯝꯗꯤ ꯂꯨꯁꯤꯟꯗꯥꯗ ꯃꯦꯁꯦꯖ ꯃꯌꯥꯝ ꯊꯥꯖꯤꯜꯂꯤ꯫ ꯑꯣꯟꯂꯥꯏꯟ ꯂꯩꯔꯒ ꯃꯦꯁꯦꯖ ꯍꯜꯂꯛꯇꯕꯒꯤ, "ꯕꯦꯝꯃꯖꯥ, ꯕꯦꯝꯃꯖꯥ꯫" ꯈꯨꯝꯗꯤ꯫ "ꯕꯦꯝꯃ ꯃꯆꯥ꯫" "ꯗꯤꯃꯥꯟꯗꯤ꯫ ꯗꯤꯃꯥꯟ ꯌꯥꯝ ꯁꯥꯅꯤꯡꯕ꯭ꯔꯣ? ꯗꯤꯃꯥꯟ ꯁꯥꯅꯨꯗ ꯕꯦꯝꯃ ꯃꯆꯥ꯫ ꯕꯦꯝꯃꯆꯥ, ꯑꯩꯒ ꯃꯦꯁꯦꯖ ꯊꯥꯅꯅꯤꯡꯗ꯭ꯔꯕꯣ? ꯑꯣꯟꯂꯥꯏꯟ ꯂꯩꯅ ꯂꯩꯅ ꯑꯩꯒꯤ ꯃꯦꯁꯦꯖꯀ ꯍꯜꯂꯛꯇꯦ꯫ ꯑꯩꯁꯦ ꯏꯒꯅꯣꯔ ꯇꯧꯔꯤꯅꯤꯅꯦ꯫ ꯁꯤꯟ ꯐꯥꯎ ꯇꯧꯗꯦ ꯑꯩꯒꯤ ꯃꯦꯁꯦꯖꯁꯦ꯫ ꯐꯠꯇꯕꯤ ꯕꯦꯝꯃ ꯃꯆꯥ, ꯗꯤꯃꯥꯟ ꯌꯥꯝ ꯁꯥꯅꯤꯡꯉꯗꯤ ꯁꯥꯔꯣ ꯁꯥꯔꯣ꯫ ꯕꯦꯝꯃꯆꯥ, ꯗꯤꯃꯥꯟ, ꯗꯤꯃꯥꯟ ꯃꯥꯁꯇꯔ꯫" ꯂꯨꯁꯤꯟꯗꯥꯗꯤ ꯗ꯭ꯔꯃꯥ ꯌꯦꯡꯂꯤꯉꯩ ꯋꯤꯂꯤꯌꯝꯒꯤ ꯃꯦꯁꯦꯖ ꯂꯥꯛꯏꯗꯨ ꯈꯪꯗꯦ꯫ ꯂꯨꯁꯤꯟꯗꯥꯅ, "ꯃꯩ ꯌꯥꯎꯗ꯭ꯔꯦ, ꯉꯥꯏꯍꯥꯛ ꯆꯥꯔꯖ ꯇꯧꯈꯤꯒꯦ, ꯄꯨꯁꯇ ꯊꯝꯂꯝꯃꯒꯦꯀꯣ꯫ ꯅꯨꯡꯉꯥꯏꯌꯦ ꯁꯤ ꯗ꯭ꯔꯃꯥꯁꯦ꯫" ꯁꯟꯙ꯭ꯌꯥ ꯃꯈꯥꯗꯒꯤ, "ꯆꯥꯛ ꯆꯥꯔꯁꯤ ꯂꯥꯛꯑꯣ!" ꯑꯗꯨ ꯍꯥꯏꯔꯒ ꯈꯥꯕꯩꯅ ꯄꯨꯈꯝꯗ ꯈꯤꯡꯉꯤ꯫ ꯆꯥꯛ ꯆꯥꯕ ꯀꯨꯝꯊꯔꯛꯏ ꯍꯦꯟꯊꯣꯏꯕꯤꯍꯣꯏꯒꯤ ꯐꯦꯃꯤꯂꯤꯒ ꯂꯨꯁꯤꯟꯗꯥꯍꯣꯏꯒꯤ ꯐꯦꯃꯤꯂꯤꯒ ꯉꯁꯤꯗꯤ ꯆꯥꯛ ꯄꯨꯂꯞ ꯆꯥꯃꯤꯟꯅꯩ꯫ ꯍꯦꯟꯊꯣꯏꯕꯤꯒ ꯂꯨꯁꯤꯟꯗꯥꯒ ꯆꯥꯛ ꯈꯔ ꯆꯥꯔꯒ ꯍꯧꯒꯠꯈ꯭ꯔꯦ꯫ ꯂꯨꯁꯤꯟꯗꯥꯅ, "ꯃꯃꯥ, ꯍꯦꯟꯊꯣꯏꯕꯤ ꯏꯕꯥꯅꯤ ꯗ꯭ꯔꯃꯥ ꯌꯦꯡꯗꯣꯏꯅꯦ꯫ ꯉꯁꯤꯗꯤ ꯍꯦꯟꯊꯣꯏꯕꯤꯁꯦ ꯑꯩꯈꯣꯏꯗ ꯂꯩꯍꯜꯂꯅꯤ꯫" ꯑꯗꯨ ꯍꯥꯏꯔꯒ ꯄꯥꯎꯈꯨꯝ ꯉꯥꯏꯗꯅ ꯃꯣꯏ ꯑꯅꯤ ꯔꯨꯝꯗ ꯊꯨꯅ ꯆꯪꯈꯤ꯫ ꯆꯥꯔꯖ ꯇꯧꯔꯝꯕ ꯐꯣꯟꯗꯨ ꯂꯧꯊꯣꯛꯇꯨꯅ ꯑꯃꯨꯛ ꯗ꯭ꯔꯃꯥ ꯌꯦꯡꯂꯤ꯫ ꯂꯨꯁꯤꯟꯗ ꯗ꯭ꯔꯃꯥ ꯌꯦꯡꯕꯗ ꯀꯥꯎꯈ꯭ꯔꯦ ꯋꯤꯂꯤꯌꯝꯅ ꯃꯉꯣꯟꯗ ꯃꯦꯁꯦꯖ ꯊꯥꯔꯛꯑꯝꯅꯤ ꯍꯥꯏꯕ, ꯗ꯭ꯔꯃꯥꯗ ꯂꯨꯞꯈꯤꯕꯅ꯫ ꯋꯤꯂꯤꯌꯝ ꯑꯃꯨꯛ ꯃꯦꯁꯦꯖ ꯊꯥꯔꯛꯏ꯫ "ꯆꯥꯛ ꯆꯥꯔꯕꯣ ꯕꯦꯝꯆꯥ?" "ꯕꯦꯝꯆꯥ, ꯅꯪ ꯀꯩꯗꯧꯔꯦ ꯍꯥꯏꯕꯅꯣ? ꯑꯩꯒꯤ ꯃꯦꯁꯦꯖ ꯍꯜꯂꯛꯇ꯭ꯔꯤꯁꯦ? ꯉꯁꯥꯏꯗꯩ ꯑꯣꯟꯂꯥꯏꯟꯁꯨ ꯂꯩ꯫" "ꯐꯠꯇꯕꯤ ꯕꯦꯝꯃꯆꯥ꯫" "ꯕꯦꯝꯃꯆꯥ, ꯗꯤꯃꯥꯟ ꯁꯥꯔꯨꯅꯨꯕ꯫ ꯑꯇꯣꯞꯄꯗ ꯗꯤꯃꯥꯟ ꯁꯥꯔꯁꯨ ꯑꯩꯉꯣꯟꯗꯗꯤ ꯗꯤꯃꯥꯟ ꯁꯥꯔꯛꯅꯨꯕ, ꯕꯦꯝꯃꯆꯥ꯫ ꯕꯦꯝꯃ ꯃꯆꯥ꯫" ꯗ꯭ꯔꯃꯥ ꯌꯦꯡꯂꯤꯗꯨ ꯂꯣꯏꯔꯦ꯫ ꯍꯦꯟꯊꯣꯏꯕꯤꯅ, "ꯑꯁ, ꯀꯞꯄꯗ ꯃꯤꯠꯀ ꯄꯣꯝꯃꯤꯗ꯫ ꯅꯨꯡꯉꯥꯏꯇꯦ ꯃꯃꯥꯟꯅꯕꯤ ꯑꯅꯤ ꯀꯥꯏꯅꯕꯁꯦ꯫" ꯂꯨꯁꯤꯟꯗꯗꯤ ꯉꯁꯥꯏꯗꯒꯤ ꯃꯃꯥꯟꯅꯕꯤ ꯑꯅꯤ ꯀꯥꯏꯅꯕꯩ ꯁꯤꯟꯗꯨꯗ ꯍꯥꯏꯔꯒ ꯂꯩꯔꯕꯅꯤ꯫ "ꯇꯨꯝꯃꯁꯦ, ꯊꯦꯡꯉꯤ, ꯍꯌꯦꯡ ꯌꯥꯍꯧ ꯐꯖꯔꯅꯤ ꯏꯕꯥꯅꯤ꯫" ꯂꯨꯁꯤꯟꯗ ꯃꯦꯁꯦꯟꯖꯔꯗ ꯆꯪꯂꯛꯏ꯫ ꯋꯤꯂꯤꯌꯝꯒꯤ ꯃꯦꯁꯦꯖ ꯃꯌꯥꯝ ꯂꯥꯛꯑꯝꯕꯗꯨꯗ ꯃꯦꯁꯦꯖ ꯑꯃ ꯍꯜꯂꯤ꯫ "ꯑꯩꯅ FBꯗ ꯑꯣꯟꯂꯥꯏꯟ ꯂꯩꯔꯤꯁꯦ ꯗ꯭ꯔꯃꯥ ꯌꯦꯡꯉꯨꯕꯅꯤ꯫ ꯗꯤꯃꯥꯟ ꯁꯥꯕ ꯅꯠꯇꯦ꯫ ꯇꯥꯃꯣ ꯃꯆꯥꯒ ꯃꯦꯁꯦꯖ ꯊꯥꯅꯅꯤꯡꯗꯦ ꯀꯅꯥꯅ ꯍꯥꯏꯒꯦ? ꯑꯩꯗꯤ ꯍꯥꯏꯈꯤꯗꯦꯀꯣ꯫ ꯗ꯭ꯔꯃꯥ ꯌꯦꯡꯕꯗ ꯇꯥꯃꯣ ꯃꯆꯥꯒ ꯃꯦꯁꯦꯖ ꯊꯥꯅꯅꯤ ꯀꯥꯎꯔꯨꯔꯦ꯫" ꯃꯦꯁꯦꯖ ꯑꯃꯒꯁꯨ ꯇꯥꯏꯞ ꯇꯧꯗꯨꯅ ꯍꯜꯂꯤ꯫ "ꯆꯥꯛ ꯆꯥꯔꯦ ꯇꯥꯃꯣ ꯃꯆꯥ꯫" ꯋꯤꯂꯤꯌꯝꯁꯨ ꯂꯨꯁꯤꯟꯗꯒꯤ ꯃꯦꯁꯦꯖ ꯂꯥꯛꯄ ꯉꯥꯏꯔꯤꯕꯅꯤ꯫ ꯃꯦꯁꯦꯖ ꯍꯜꯂꯛꯄꯗꯨꯗ ꯋꯤꯂꯤꯌꯝ ꯃꯦꯁꯦꯖ ꯑꯃ ꯊꯥꯖꯤꯜꯂꯤ꯫ "ꯄꯨꯡ 3 ꯑꯗꯥꯏꯗꯅꯤ ꯅꯪꯅ ꯑꯣꯟꯂꯥꯏꯟ ꯂꯩꯔꯒ ꯃꯦꯁꯦꯖ ꯍꯜꯂꯛꯇ꯭ꯔꯤꯁꯦ꯫ ꯗ꯭ꯔꯃꯥ ꯌꯦꯡꯕꯕꯨ ꯑꯁꯨꯛ ꯀꯨꯏꯕ꯭ꯔꯥ? ꯍꯥꯏꯖꯤꯜꯂꯅꯨ꯫" "ꯑꯁꯦꯡꯕꯩꯅꯤ, ꯍꯥꯏꯖꯤꯟꯕ ꯅꯠꯇꯦ꯫" "ꯑꯩꯒ ꯃꯦꯁꯦꯖ ꯊꯥꯅꯅꯤꯡꯗꯕꯩꯅꯤ ꯈꯪꯉꯦ꯫" "ꯇꯥꯃꯣ ꯃꯆꯥ, ꯐꯥꯒꯤ ꯅꯠꯇꯦꯕ꯫ ꯃꯤ ꯉꯁꯥꯏꯗꯩ ꯗ꯭ꯔꯃꯥ ꯌꯦꯡꯉꯨꯕꯩꯅꯤ꯫ ꯀꯩ ꯃꯊꯦꯜ ꯆꯥꯔꯒꯦ?" "ꯆꯥꯛ ꯆꯥꯗꯦ꯫" "ꯀꯩꯒꯤ?" "ꯅꯪꯅ ꯄꯤꯖꯗ꯭ꯔꯒ꯫" "ꯑꯩꯅ ꯀꯥꯏꯗ ꯆꯥꯛ ꯄꯤꯖꯗ꯭ꯔꯒꯦ?" "ꯅꯪꯅ ꯉꯁꯥꯏꯗꯩ ꯗꯤꯃꯥꯟ ꯁꯥꯔ ꯂꯩ ꯅꯠꯇ꯭ꯔꯣ?" ꯂꯨꯁꯤꯟꯗ ꯋꯤꯂꯤꯌꯝꯗ ꯀꯣꯜ ꯇꯧꯁꯤꯜꯂꯤ꯫ ꯋꯤꯂꯤꯌꯝꯁꯨ ꯀꯣꯜ ꯄꯥꯏꯔꯛꯏ꯫ "ꯍꯜꯂꯣ꯫" ꯀꯞꯄꯨꯕꯒꯤ ꯃꯈꯣꯟꯒ ꯏꯁꯤ ꯁꯤꯅ ꯈꯨꯝꯂꯛꯏ꯫ "ꯀꯞꯄꯤꯔꯣ?" "ꯀꯞꯇꯦ꯫" "ꯍꯥꯏꯖꯤꯜꯂꯅꯨ ꯌꯥꯔꯦ꯫ ꯀꯩꯒꯤ ꯀꯞꯄꯤꯅꯣ?" "ꯅꯪꯅ ꯀꯞꯄ ꯂꯩ ꯅꯠꯇ꯭ꯔꯣ?" "ꯑꯩꯅ ꯀꯞꯄꯒ ꯍꯥꯏꯈꯤꯕ꯭ꯔꯣ?" "ꯍꯥꯏꯈꯤꯗꯦꯗ ꯑꯩꯗꯤ꯫" "ꯐꯥꯒꯤ ꯇꯧꯔꯛꯀꯅꯨ, ꯇꯥꯅꯤꯡꯗꯦ꯫ ꯑꯁꯦꯡꯕꯩ ꯆꯥꯛ ꯆꯥꯗ꯭ꯔꯣ?" "ꯐꯥꯒꯤꯗꯧꯅ ꯑꯩꯅ ꯍꯥꯏꯁꯦ꯫" "ꯐꯥꯒꯤꯅꯦ ꯍꯥꯏꯗꯦ꯫ ꯆꯥꯛ ꯆꯥꯊꯣꯛꯑꯣ꯫" "ꯆꯥꯅꯤꯡꯗꯦ꯫" "ꯃꯔꯩ ꯇꯧꯅꯨꯕ꯫" "ꯆꯥꯛ ꯆꯥꯅꯤꯡꯗꯦ ꯍꯥꯏꯖꯕꯅꯦ ꯑꯩꯗꯤ꯫" "ꯑꯗꯨꯒꯤꯅꯦ ꯆꯥꯎ ꯍꯥꯏꯁꯦ꯫" "ꯕꯦꯝꯃꯆꯥ, ꯇꯥꯃꯣ ꯃꯆꯥ, ꯑꯩ ꯆꯥꯛ ꯆꯥꯅꯤꯡꯗꯦꯕ꯫ ꯆꯥꯛ ꯆꯥꯅꯤꯡꯗ꯭ꯔꯤꯁꯦ ꯀꯩꯒꯤꯅꯣ? ꯗ꯭ꯔꯃꯥ ꯌꯦꯡꯂꯝꯗꯥꯏꯗ ꯃꯦꯁꯦꯖ ꯑꯃꯇꯪ ꯊꯥꯔꯛꯄ ꯀꯩꯗꯧꯕꯒꯦ? ꯀꯥꯎꯕꯩꯅꯦ, ꯉꯁꯥꯏ ꯍꯦꯟꯊꯣꯏꯕꯤ ꯂꯥꯛꯄꯗꯩ ꯑꯗꯨꯝ ꯗ꯭ꯔꯃꯥ ꯌꯦꯡꯉꯦꯕ꯫ ꯆꯥꯛ ꯆꯥꯔꯣꯕ? ꯇꯜꯂꯦ꯫ ꯀꯩꯒꯤ? ꯈꯪꯗꯦ꯫ ꯇꯜꯂꯤꯍꯦ ꯑꯣꯏꯕ, ꯑꯉꯥꯡ ꯃꯆꯥꯗꯧꯅ ꯌꯥꯝ ꯉꯥꯡꯅꯍꯜꯂꯦ꯫ ꯃꯤꯅ ꯆꯥꯛ ꯆꯥꯅꯤꯡꯗꯦ ꯍꯥꯏꯔꯒ꯫ ꯑꯩꯅ ꯃꯦꯁꯦꯖ ꯍꯜꯂꯛꯇꯕꯒꯤ ꯆꯥꯛ ꯆꯥꯗ꯭ꯔꯤꯅꯤ, ꯑꯇꯣꯞꯄ ꯃꯔꯝꯒꯤ ꯆꯥꯛ ꯆꯥꯗꯦ ꯍꯥꯏꯕꯁꯨ ꯅꯠꯇꯦ꯫ ꯅꯪꯒꯤ ꯃꯔꯝ ꯑꯣꯏꯔ ꯀꯩꯗꯧꯒꯦ? ꯆꯥꯛꯇꯣ ꯆꯥꯎꯋꯣ ꯑꯗꯨꯗꯤ꯫ ꯋꯥ ꯑꯃ ꯍꯥꯏꯒꯦ, ꯀꯣꯟꯅ ꯍꯥꯏꯌꯨ, ꯆꯥꯛ ꯍꯥꯟꯅ ꯆꯥꯎ꯫ ꯆꯥꯛ ꯆꯥꯔꯗꯤ ꯌꯥꯒꯗ꯭ꯔꯣ? ꯀꯣꯜ ꯑꯗꯨꯝ ꯄꯥꯏꯌꯨꯀꯣ꯫ ꯃꯃꯥꯅ ꯑꯩꯒꯤ ꯆꯥꯛ ꯆꯔꯨꯛ ꯊꯤꯔꯒ ꯊꯝꯂꯝꯕꯅꯤ, ꯈꯔ ꯆꯥꯔꯒꯦ꯫ ꯍꯣꯏ꯫ ꯂꯨꯁꯤꯟꯗ ꯋꯤꯂꯤꯌꯝꯅ ꯆꯥꯛ ꯆꯥꯕ ꯂꯣꯏꯕ ꯉꯥꯏꯔꯤ꯫ ꯂꯣꯏꯔꯦ꯫ ꯋꯥ ꯍꯥꯏꯅꯤ ꯍꯥꯏꯗꯣ ꯍꯌꯦꯡ ꯑꯣꯏꯅ ꯍꯥꯏꯔꯣ꯫ ꯌꯥꯕ꯭ꯔꯣ? ꯐꯣꯟ ꯆꯥꯔꯖ ꯌꯥꯎꯗ꯭ꯔꯦ, ꯁꯥꯎꯅꯨꯀꯣ꯫ ꯒꯨꯗ ꯅꯥꯏꯠ, ꯕꯦꯝꯃ ꯃꯆꯥ꯫ ꯒꯨꯗ ꯗ꯭ꯔꯤꯝꯁ꯫ ꯒꯨꯗ ꯅꯥꯏꯠ, ꯇꯥꯃꯣ ꯃꯆꯥ꯫ ꯒꯨꯗ ꯗ꯭ꯔꯤꯝꯁ꯫ ꯃꯣꯏ ꯑꯅꯤ ꯀꯣꯜ ꯊꯝꯅꯈ꯭ꯔꯦ꯫ ꯃꯊꯪꯒꯤ ꯅꯨꯃꯤꯠꯅꯤ꯫ ꯂꯨꯁꯤꯟꯗ ꯋꯤꯂꯤꯌꯝ ꯁ꯭ꯀꯨꯜ ꯂꯥꯛꯄ ꯉꯥꯏꯔꯤ꯫ ꯋꯤꯂꯤꯌꯝ ꯇꯣꯝꯊꯤꯟ ꯉꯟꯕꯒ ꯋꯥꯔꯤ ꯁꯥꯟꯅ ꯁꯥꯟꯅꯗꯨꯅ ꯂꯥꯛꯏ꯫ ꯂꯨꯁꯤꯟꯗꯅ, "ꯇꯥꯃꯣꯆꯥ, ꯑꯝꯇ ꯉꯥꯏꯈꯨꯑꯣ꯫" ꯋꯤꯂꯤꯌꯝ ꯇꯣꯝꯊꯤꯟ ꯉꯟꯕꯗ ꯍꯥꯏꯔꯛꯏ, "ꯚꯥꯏ, ꯑꯩ ꯕꯦꯝꯃꯆꯥꯅ ꯉꯥꯏꯈꯣ ꯍꯥꯏꯁꯦ ꯀꯩꯅꯣ ꯍꯪꯂꯨꯈꯤꯒꯦ, ꯂꯩꯔꯝꯃꯨꯀꯣ꯫" ꯑꯗꯨ ꯍꯥꯏꯔꯒ ꯋꯤꯂꯤꯌꯝ ꯂꯨꯁꯤꯟꯗꯥꯒꯤ ꯃꯅꯥꯛꯇ ꯆꯪꯂꯛꯏ꯫ "ꯀꯩꯗꯧꯔꯒꯦ?" ꯂꯨꯁꯤꯟꯗ ꯃꯈꯨꯠꯇ ꯄꯥꯏꯔꯝꯕ ꯍꯦꯟꯀꯔꯆꯤꯐꯇꯨ ꯋꯤꯂꯤꯌꯝꯗ ꯄꯤꯔꯛꯏ꯫ ꯃꯆꯤꯟꯗꯁꯨ ꯍꯥꯏꯔꯛꯏ, "ꯅꯍꯥꯟꯒꯤ ꯍꯦꯟꯀꯔꯆꯤꯐꯇꯣ ꯄꯤꯒꯦ ꯇꯧꯕ ꯑꯗꯨꯏꯅꯦ, ꯐꯖꯅ ꯁꯨꯗꯣꯛꯑꯕꯅꯦ ꯑꯩꯅ꯫" ꯋꯤꯂꯤꯌꯝ ꯍꯦꯟꯀꯔꯆꯤꯐꯇꯨ ꯂꯧꯁꯤꯜꯂꯤ꯫ ꯃꯣꯏ ꯑꯍꯨꯝ ꯀ꯭ꯂꯥꯁꯇ ꯆꯪꯃꯤꯟꯅꯔꯛꯏ꯫ ꯃꯁꯥ ꯃꯁꯥꯒꯤ ꯁꯤꯠꯇ ꯐꯝꯅꯈ꯭ꯔꯦ꯫ ꯍꯦꯟꯊꯣꯏꯕꯤꯅ, "ꯄꯤꯈ꯭ꯔꯕꯣ ꯍꯦꯟꯀꯔꯆꯤꯐꯇꯣ?" "ꯄꯤꯈ꯭ꯔꯦ꯫" "ꯅꯍꯥꯟ ꯑꯕꯦꯔ ꯇꯩꯕꯩ ꯁꯥꯎꯔꯤꯅꯤꯅꯦ?" "ꯇꯥꯃꯣ ꯃꯆꯥꯅ ꯑꯕꯦꯔ ꯇꯩꯔꯛꯄꯗꯣ ꯍꯔꯥꯎꯏ꯫ ꯃꯥꯒꯤ ꯃꯃꯥꯡꯗ ꯁꯥꯎꯁꯤꯟꯅꯕꯅꯤꯗ꯫" "ꯁꯥꯎꯁꯤꯟꯅꯕ ꯌꯥꯝ ꯍꯩꯔꯦꯅꯦ꯫ ꯑꯩꯗꯤ ꯑꯁꯦꯡꯕꯩ ꯁꯥꯎꯕ ꯃꯥꯜꯂꯨꯔꯦ, ꯅꯪꯅꯒ ꯃꯥꯏ ꯀꯥꯏꯔꯅꯤ ꯍꯥꯏꯕꯗꯨꯗ꯫" "ꯇꯥꯃꯣ ꯃꯆꯥꯅ ꯑꯕꯦꯔ ꯇꯩꯕꯗ ꯃꯥꯏ ꯀꯥꯏꯕꯕꯨ ꯀꯩꯗꯧꯒꯦ? ꯀꯥꯏꯖꯁꯅꯨ꯫" "ꯑꯦ, ꯌꯥꯎꯁꯪꯗ 3 ꯗꯦꯖ ꯊꯧꯔꯤ ꯊꯦꯠꯄ ꯆꯠꯀꯨꯝꯁꯦ ꯍꯥꯏꯗꯨꯅ ꯀꯩꯒꯤ?" "ꯇꯥꯃꯣ ꯃꯆꯥ ꯂꯥꯛꯑꯣꯏ ꯍꯥꯏꯕꯗꯨꯒꯤ꯫" "ꯅꯨꯄꯤ ꯅꯪꯁꯤꯗꯤꯕ꯫ ꯑꯗꯨꯝ ꯌꯥꯕ꯭ꯔꯥ?" "ꯑꯗꯨꯝ ꯅꯠꯇꯦ, ꯃꯌꯥꯝ ꯃꯌꯥꯝ ꯌꯥꯔꯦ꯫" "ꯅꯨꯄꯤꯁꯦ ꯅꯨꯡꯁꯤꯕꯅ꯫" "ꯇꯥꯅꯤꯡꯗ꯭ꯔꯦꯀꯣ, ꯅꯣꯏ ꯇꯥꯃꯣ ꯃꯆꯥ ꯂꯩꯕꯗꯩ ꯑꯩꯒꯁꯦ ꯀꯥꯎꯈ꯭ꯔꯦ ꯈꯪꯉꯦ꯫ ꯑꯇꯣꯞꯄ ꯀꯥꯎꯔꯁꯨ ꯅꯨꯄꯤ, ꯅꯪꯗꯤ ꯑꯩꯅ ꯀꯥꯎꯗꯦꯗ꯫ ꯑꯗꯨꯝ ꯅꯤꯡꯁꯤꯡꯉꯤ꯫ ꯅꯪ ꯀꯥꯎꯕꯗꯤ ꯉꯝꯃꯣꯏ, ꯇꯥꯃꯣ ꯃꯆꯥ ꯂꯩꯔꯁꯨ꯫" ꯋꯥꯍꯩꯗꯨꯅ ꯄꯦꯟꯖꯔꯦ ꯑꯩ꯫ "ꯏꯁ, ꯑꯩꯗꯤ ꯃꯌꯥꯝ ꯍꯥꯏꯈꯤꯒꯦ ꯈꯟꯕꯅꯦ꯫ ꯍꯥꯏꯔꯛꯑꯅꯨ ꯌꯥꯔꯦ, ꯅꯥꯀꯣꯡ ꯏ ꯇꯥꯔꯛꯄ ꯌꯥꯏ꯫ ꯅꯨꯄꯤ, ꯑꯍꯧꯅꯦ, ꯏꯁꯩ ꯁꯛꯄ ꯌꯥꯝ ꯍꯩꯔꯤꯗꯣ, ꯉꯁꯤꯗꯤ ꯏꯁꯩ ꯁꯛꯂꯣ ꯅꯨꯄꯤ꯫" "ꯀꯣꯟꯅ ꯁꯛꯄꯤꯒꯦ ꯅꯨꯄꯤ, ꯁ꯭ꯀꯨꯜꯗ ꯁꯛꯄꯗꯤ ꯇꯜꯂꯦꯕ꯫" "ꯍꯣꯏ, ꯔꯤꯕꯣꯟ ꯄꯨꯂꯤꯗꯣ ꯇꯥꯗꯣꯔꯦ, ꯑꯩ ꯁꯦꯝꯕꯤꯒꯦ ꯅꯨꯄꯤ꯫" ꯑꯗꯨ ꯍꯥꯏꯗꯨꯅ ꯂꯨꯁꯤꯟꯗꯥꯅ ꯍꯦꯟꯊꯣꯏꯕꯤꯒꯤ ꯔꯤꯕꯟꯗꯨ ꯁꯦꯝꯕꯤ꯫ ꯇꯣꯝꯊꯤꯟꯉꯥꯟꯕꯒ ꯋꯤꯂꯤꯌꯝꯒꯁꯨ ꯎꯏ ꯂꯨꯁꯤꯟꯗꯥꯅ ꯍꯦꯟꯊꯣꯏꯕꯤꯒꯤ ꯔꯤꯕꯟ ꯁꯦꯝꯕꯤꯕꯗꯨ꯫ ꯋꯤꯂꯤꯌꯝꯅ, "ꯌꯥꯝ ꯅꯨꯡꯁꯤꯅꯩꯁꯦ, ꯃꯣꯏ ꯑꯅꯤ ꯑꯗꯨꯝ ꯌꯦꯡꯕꯗ ꯈꯪꯉꯤ, ꯑꯃꯅ ꯑꯃꯒꯤ ꯌꯥꯝ ꯈꯟꯕꯅꯦ꯫ ꯏꯕꯥꯅꯤꯁꯨ ꯆꯞ ꯃꯥꯟꯅꯩ ꯃꯣꯏ ꯑꯅꯤꯒ꯫ ꯑꯁꯤꯒꯨꯝꯕ ꯐ꯭ꯔꯦꯟꯁꯤꯞꯁꯦ ꯌꯥꯝ ꯉꯥꯎꯖꯩꯗ꯫ ꯏꯕꯥꯅꯤꯁꯨ ꯈꯠꯅꯒꯨꯝꯁꯤꯀꯣ, ꯅꯪ ꯑꯩ ꯍꯤꯡꯂꯤ ꯐꯥꯎꯗꯤ꯫ ꯚꯥꯏ, ꯀꯩꯅꯣꯝ ꯍꯥꯏꯒꯦ꯫" "ꯍꯥꯏꯌꯨ꯫" "ꯑꯩꯁꯦ ꯁꯣꯏꯗꯅ ꯂꯩꯈꯤꯗ꯭ꯔꯦꯅ ꯈꯜꯂꯗꯤ, ꯅꯪꯅ ꯑꯩꯉꯣꯟꯗ ꯌꯥꯝ ꯂꯨꯅ ꯈꯜꯂꯤꯁꯦ, ꯁꯨꯃꯥꯏꯅ ꯑꯇꯣꯞꯄ ꯃꯤ ꯑꯃꯗ ꯈꯜꯂꯨꯀꯣ꯫ ꯂꯩꯈꯤꯗꯕ ꯑꯩꯅ ꯂꯩꯈꯤꯗ꯭ꯔꯁꯨ, ꯂꯩꯍꯧꯕ ꯅꯪꯗꯤ ꯊꯥꯖꯕ ꯌꯥꯕ ꯃꯔꯨꯞ ꯑꯃ ꯊꯤꯌꯨ꯫ ꯑꯩꯃꯛꯅꯤ ꯈꯟꯗꯨꯅ ꯇꯤꯟꯅꯧ, ꯐꯪꯂꯕ ꯃꯇꯝꯗ꯫" "ꯚꯥꯏ, ꯀꯩꯅꯣ ꯅꯪ ꯍꯥꯏꯁꯤꯕꯣ? ꯑꯗꯨꯒꯨꯝꯕ ꯋꯥ ꯃꯇꯨꯡꯗ ꯍꯥꯏꯒꯅꯨ꯫ ꯏꯁꯥ ꯏꯇꯣꯝꯇ ꯈꯟꯖꯤꯜꯂꯨꯕꯗ ꯋꯥꯏ꯫ ꯚꯥꯏꯒ ꯀꯥꯏꯅꯕꯗꯤ ꯉꯝꯃꯣꯏ꯫ ꯌꯥꯝ ꯋꯥꯍꯧꯅꯤ ꯈꯪꯉꯦ ꯑꯩꯒꯤ ꯄꯨꯟꯁꯤꯁꯦ꯫" "ꯁꯨꯝ ꯍꯥꯏꯕꯅꯤꯗ꯫" "ꯁꯨꯝ ꯍꯥꯏꯔꯁꯨ ꯃꯇꯨꯡꯗ ꯍꯥꯏꯒꯅꯨ꯫ ꯏꯁꯥ ꯏꯇꯣꯝꯇ ꯈꯟꯖꯤꯟꯕ ꯑꯁꯨꯛ ꯌꯥꯝꯅ ꯋꯥꯔꯁꯤꯅꯗꯤ ꯑꯁꯦꯡꯕ ꯊꯣꯛꯂꯛꯑꯗꯤ ꯀꯌꯥꯝ ꯋꯥꯅꯤ꯫ ꯑꯗꯨꯒꯤ ꯆꯩꯅꯥꯗꯣ ꯐꯪꯕ ꯄꯥꯝꯗꯦ꯫ ꯌꯥꯔꯦꯁꯦ ꯇꯣꯛꯑꯁꯤ꯫ ꯁ꯭ꯀꯨꯜꯗꯅꯤ ꯂꯩꯔꯤꯁꯦ꯫" ꯃꯣꯏ ꯑꯅꯤ ꯋꯥꯔꯤ ꯁꯥꯟꯅꯔꯝꯕꯗꯨ ꯇꯨꯃꯤꯟ ꯇꯨꯃꯤꯟ ꯂꯩꯈ꯭ꯔꯦ, ꯃꯁꯥ ꯃꯁꯥꯒꯤ ꯑꯣꯏꯕ ꯋꯥꯈꯜ ꯑꯃꯃꯝꯗ꯫ ꯃꯣꯏ ꯑꯅꯤꯅ ꯀꯥꯏꯅꯈ꯭ꯔꯗꯤ ꯈꯟꯕꯗ ꯋꯥꯔꯤꯕ ꯑꯗꯨꯝꯅ ꯍꯦꯟꯊꯣꯏꯕꯤꯒ ꯂꯨꯁꯤꯟꯗꯥꯒꯁꯨ ꯋꯥꯔꯤꯕꯅꯤ, ꯀꯔꯤꯒꯨꯝꯕ ꯑꯃꯗꯒꯤ ꯃꯣꯏ ꯑꯅꯤ ꯂꯥꯞꯅꯈ꯭ꯔꯗꯤ ꯈꯟꯗꯨꯅ꯫